ꯍꯤꯌꯥꯡꯒꯩꯒꯤ ꯅꯤꯅꯤ ꯄꯥꯟꯕ ꯅꯤꯉꯣꯜ ꯆꯥꯛꯀꯧꯕ ꯀꯨꯝꯍꯩꯅ ꯂꯥꯛꯄꯗ ꯂꯝꯗꯝ ꯑꯁꯤꯒꯤ ꯃꯤꯌꯥꯝ, ꯃꯔꯨꯑꯣꯏꯅ ꯐꯨꯔꯨꯞ ꯈꯨꯗꯤꯡꯃꯛꯀꯤ ꯅꯤꯉꯣꯜꯁꯤꯡꯗ social and cultural activist R.K. ꯃꯦꯒꯦꯟ, ꯑꯇꯣꯞꯄ ꯃꯤꯡ ꯁꯅꯥꯌꯥꯏꯃꯅ ꯌꯥꯏꯐ ꯄꯥꯎꯖꯦꯜ ꯄꯤꯔꯛꯂꯤ꯫ ꯂꯥꯏꯅꯤꯡ ꯂꯥꯏꯁꯣꯜ ꯑꯃꯠꯇꯒ ꯃꯔꯤ ꯂꯩꯅꯗꯕ ꯃꯩꯇꯩ ꯐꯨꯔꯨꯞꯀꯤ ꯈ꯭ꯋꯥꯏꯗꯒꯤ ꯆꯥꯎꯕ ꯀꯨꯝꯍꯩ ꯑꯁꯤ ꯉꯁꯤꯗꯤ ꯃꯩꯇꯩ ꯈꯛꯇ ꯅꯠꯇꯅ ꯐꯨꯔꯨꯞ ꯈꯨꯗꯤꯡꯃꯛꯀꯤ ꯀꯨꯝꯍꯩ ꯑꯣꯏꯔꯛꯄ ꯑꯁꯤꯃꯛ ꯌꯥꯝꯅ ꯆꯥꯎꯊꯣꯛꯆꯅꯤꯡꯉꯥꯏꯅꯤ ꯍꯥꯏꯅ ꯃꯍꯥꯛꯅ ꯅꯨꯡꯉꯥꯏꯕ ꯐꯣꯡꯗꯣꯔꯛꯂꯤ꯫ ꯃꯍꯥꯛꯅ ꯃꯈꯥ ꯇꯥꯔꯗꯨꯅ ꯐꯨꯔꯨꯞ ꯑꯃꯈꯛꯇꯒꯤ ꯀꯨꯝꯍꯩ ꯑꯣꯏꯔꯝꯕꯗꯒꯤ ꯄꯥꯛ ꯁꯟꯅ ꯄꯥꯡꯊꯣꯔꯛꯄ ꯑꯁꯤ ꯂꯝꯗꯝ ꯑꯁꯤꯒꯤ ꯅꯦꯁꯅꯦꯜ ꯀꯜꯆꯔ ꯑꯃ ꯁꯥꯒꯠꯄꯗ ꯆꯥꯎꯅ ꯃꯇꯦꯡ ꯑꯣꯏꯔꯒꯅꯤ ꯍꯥꯏꯈꯤ꯫ ꯀꯨꯝꯍꯩ ꯑꯁꯤꯗ ꯅꯠꯇꯅ ꯂꯝꯗꯝ ꯑꯁꯤꯗ ꯌꯦꯜꯍꯧꯉꯩꯗꯒꯤ ꯈꯨꯟꯗꯥꯃꯤꯟꯅꯔꯛꯂꯕ ꯐꯨꯔꯨꯞꯁꯤꯡꯒꯤ ꯑꯆꯧꯕ ꯀꯨꯝꯍꯩꯁꯤꯡ, ꯈꯨꯗꯝ ꯑꯣꯏꯅ ꯅꯥꯒꯥꯁꯤꯡꯒꯤ ꯂꯨꯏ ꯉꯥꯏꯅꯤ ꯑꯃꯗꯤ ꯊꯥꯗꯧ ꯀꯨꯀꯤꯁꯤꯡꯒꯤ ꯆꯕꯥꯡ ꯀꯨꯠꯅꯆꯤꯡꯕ ꯀꯨꯝꯍꯩꯁꯤꯡ ꯑꯁꯤꯁꯨ ꯃꯅꯤꯄꯨꯔ ꯄꯨꯝꯕꯒꯤ ꯀꯨꯝꯍꯩ ꯑꯣꯏꯍꯟꯗꯨꯅ ꯅꯦꯁꯅꯦꯜ ꯀꯜꯆꯔ ꯁꯥꯒꯠꯅꯕ ꯄꯨꯟꯅ ꯍꯣꯠꯅꯃꯤꯟꯅꯁꯤ ꯍꯥꯏꯈꯤ꯫ ꯃꯕꯨꯡ ꯃꯧꯄ꯭ꯋꯥ ꯑꯃꯗꯤ ꯃꯆꯦ ꯃꯆꯟꯁꯤꯡꯒꯤ ꯃꯔꯛꯇ ꯑꯐꯕ ꯃꯔꯤ ꯊꯝꯍꯜꯂꯤꯕ ꯀꯨꯝꯍꯩ ꯑꯁꯤꯕꯨ ꯈꯨꯗꯣꯜꯄꯣꯠꯀꯤ ꯍꯤꯗꯥꯟꯅꯕꯔꯣꯝꯗ ꯆꯠꯀꯨꯝꯁꯤ꯫ ꯀꯨꯝꯍꯩ ꯑꯁꯤꯒꯤ ꯅꯨꯡꯒꯤ ꯑꯣꯏꯕ ꯋꯥꯍꯟꯊꯣꯛ ꯑꯁꯤ ꯈꯨꯗꯣꯜꯄꯣꯠ ꯇꯝꯕ ꯅꯠꯇꯦ, ꯃꯆꯤꯟ ꯃꯧꯄ꯭ꯋꯥꯒꯤ ꯃꯔꯤ ꯑꯗꯨꯕꯨꯅꯤ ꯍꯥꯏꯈꯤ꯫ ꯅꯥꯀꯜ ꯑꯃꯔꯣꯝꯗ ꯈꯨꯟꯅꯥꯏ ꯑꯃꯒꯤ ꯆꯥꯎꯈꯠ ꯊꯧꯔꯥꯡꯒ ꯃꯔꯤ ꯂꯩꯅꯅ ꯆꯠꯊꯕ ꯐꯟꯗ ꯗ꯭ꯔꯥꯏꯚ ꯑꯣꯏꯗꯕꯅ ꯃꯤꯑꯣꯏ ꯈꯔꯅ ꯁꯦꯟꯗꯥꯟ ꯂꯝꯕꯤ ꯑꯣꯏꯅ ꯁꯤꯖꯤꯟꯅꯔꯤꯕ ꯂꯒꯥꯎ ꯑꯁꯤ ꯉꯁꯤꯒꯤ ꯈꯨꯟꯅꯥꯏꯗ ꯁꯧꯒꯠꯐꯝ ꯊꯣꯛꯇꯦ ꯍꯥꯏꯅ ꯃꯍꯥꯛꯅ ꯐꯣꯡꯗꯣꯔꯛꯂꯤ꯫